ꯃꯊꯪꯗ ꯄꯥꯖꯒꯗꯧꯔꯤꯕ ꯁꯩꯔꯦꯡ ꯑꯁꯤꯅ ꯑꯦꯂꯥꯡꯕꯝ ꯅꯤꯜꯀꯥꯟꯇ ꯁꯤꯡꯍꯒꯤ ꯃꯅꯤꯄꯨꯔ꯫ ꯍꯧꯖꯤꯛ ꯍꯧꯖꯤꯛ ꯃꯇꯝꯒ ꯑꯗꯨꯃꯛ ꯆꯨꯅꯗꯨꯅꯇ ꯂꯩꯔꯕ ꯃꯅꯤꯄꯨꯔꯒꯤ ꯃꯔꯝꯗ ꯏꯕꯤꯔꯝꯕ ꯑꯦꯂꯥꯡꯕꯝ ꯅꯤꯜꯀꯥꯟꯇ ꯁꯤꯡ, 1927, 2000, ꯀꯩꯁꯥꯝꯊꯣꯡ ꯑꯦꯂꯥꯡꯕꯝ ꯂꯩꯀꯥꯏ, ꯏꯝꯐꯥꯜꯗ ꯄꯣꯛꯈꯤ꯫ DM ꯀꯣꯂꯦꯖꯗ ꯗꯔꯁꯟ ꯁꯥꯁꯇ꯭ꯔꯒꯤ ꯑꯣꯖꯥ ꯃꯀꯣꯛ ꯑꯣꯏꯔꯝꯃꯤ꯫ Department of Social Welfare, Art and Culture Director ꯑꯣꯏꯅ ꯊꯕꯛꯇꯒꯤ ꯄꯣꯊꯥꯈꯤ꯫ ꯑꯅꯤꯁꯨꯕ ꯃꯇꯨꯡꯗ ꯑꯅꯧꯕ ꯃꯅꯤꯄꯨꯔꯤ ꯁꯩꯔꯦꯡꯒꯤ ꯃꯥꯡꯖꯤꯟ ꯊꯥꯕ ꯀꯕꯤꯅꯤ, ꯄꯟꯗꯤꯠꯅꯤ, ꯁꯥꯍꯤꯇ꯭ꯌ ꯑꯃꯁꯨꯡ ꯀꯂꯥꯒꯤ ꯁꯃꯥꯂꯣꯆꯛꯅꯤ꯫ ꯐꯣꯡꯂꯕ ꯂꯥꯏꯔꯤꯛꯁꯤꯡ: ꯑꯆꯥꯏꯕ ꯂꯩ, ꯃꯅꯤꯄꯨꯔ ꯀꯕꯤꯇꯥꯒꯤ ꯁꯟꯗ, ꯀꯥꯡꯂꯣꯟ ꯅꯩꯅꯕ, ꯆꯠꯂꯁꯤꯅꯦ ꯀꯗꯥꯏꯗꯅꯣ ꯏꯕꯥꯅꯤ ꯁꯩꯔꯦꯡ, 1971, Aspect of Indian Culture, ꯏꯪꯂꯤꯁꯇ ꯏꯕ ꯋꯥꯔꯦꯡ, 1942, ꯇꯤꯔꯊ ꯖꯥꯇ꯭ꯔꯥ, ꯁꯨꯅꯤꯇꯤ ꯀꯨꯃꯥꯔ ꯆꯇ꯭ꯔꯣꯄꯥꯙ꯭ꯌꯥꯏꯒꯤ ꯖꯌꯗꯦꯕ ꯏꯪꯂꯤꯁꯀꯤ ꯑꯅꯨꯕꯥꯗ, 1946, ꯁꯪꯁꯀ꯭ꯔꯤꯇꯤ ꯁꯛꯂꯣꯟ ꯋꯥꯔꯦꯡ, ꯁꯥꯍꯤꯇ꯭ꯌ ꯑꯃꯁꯨꯡ ꯁꯪꯁꯀ꯭ꯔꯤꯇꯤꯒꯤ ꯋꯥꯔꯦꯡꯅꯆꯤꯡꯕ꯫ ꯇꯤꯔꯊ ꯖꯥꯇ꯭ꯔꯥ ꯂꯥꯏꯔꯤꯛ ꯑꯁꯤꯒꯤꯗꯃꯛꯇ ꯁꯥꯍꯤꯇ꯭ꯌ ꯑꯦꯀꯥꯗꯃꯤꯒꯤ ꯃꯅꯥ ꯑꯁꯦ 1947ꯇ ꯐꯪꯏ꯫ ꯃꯅꯤꯄꯨꯔ ꯁꯩꯔꯦꯡꯗ ꯀꯕꯤꯅ ꯃꯇꯝꯒꯤ ꯈꯣꯡꯂꯩ ꯃꯇꯨꯡ ꯏꯟꯅ ꯃꯅꯤꯄꯨꯔꯗ ꯍꯣꯡꯂꯛꯂꯤꯕ ꯑꯑꯣꯟꯕ, ꯂꯩꯉꯥꯛ ꯋꯥꯌꯦꯜ, ꯔꯥꯖꯅꯤꯇꯤ ꯇꯧꯕꯁꯤꯡꯒꯤ ꯆꯤꯟꯒ ꯈꯨꯠꯀ ꯃꯥꯟꯅꯗꯕ ꯊꯧꯑꯣꯡ, ꯑꯃꯒ ꯑꯃꯒ ꯌꯦꯡꯊꯤꯅꯕ ꯃꯔꯛꯇ ꯏꯪꯅ ꯆꯤꯛꯅ ꯂꯩꯖꯔꯝꯕ ꯀꯂꯥ ꯁꯪꯁꯀ꯭ꯔꯤꯇꯤꯒꯤ ꯃꯥꯡꯈꯤꯕ ꯁꯛꯂꯣꯟ ꯀꯌꯥꯕꯨ ꯎꯠꯅꯅꯕ ꯍꯣꯠꯅꯩ꯫ ꯍꯧꯈ꯭ꯔꯕ ꯃꯇꯝꯒꯤ ꯑꯅꯨꯇꯥꯞ ꯇꯧꯔꯗꯨꯅ ꯀꯥꯡꯈꯣꯡ ꯆꯥꯏꯔꯕ ꯃꯅꯤꯄꯨꯔ ꯁꯃꯥꯖꯕꯨ ꯅꯧꯍꯧꯅꯅ ꯁꯦꯝꯒꯠꯄ ꯉꯝꯈꯤꯒꯗ꯭ꯔꯥ ꯍꯥꯏꯕꯒꯤ ꯋꯥꯖꯕ ꯑꯗꯨ ꯐꯣꯡꯗꯣꯛꯏ꯫ ꯃꯅꯤꯄꯨꯔ꯫ ꯔꯊ ꯖꯥꯇ꯭ꯔꯥ ꯅꯨꯃꯤꯠꯀꯤ ꯅꯨꯡꯊꯤꯜꯗ ꯀꯥꯡꯁꯤ ꯃꯥꯡꯒꯪ ꯄꯨꯡ ꯃꯈꯣꯜꯒ ꯂꯣꯏꯅꯅ ꯖꯩ ꯖꯒꯅꯥꯊ, ꯖꯩ ꯖꯒꯅꯥꯊ ꯅꯤꯜꯂꯤ ꯃꯥꯏꯀꯩ ꯀꯨꯝꯃꯝꯕ ꯃꯅꯤꯄꯨꯔꯒꯤ꯫ ꯑꯗꯨꯕꯨ ꯃꯅꯤꯄꯨꯔꯒꯤ ꯑꯇꯤꯌꯥꯗꯗꯤ ꯑꯃꯛꯄ ꯌꯦꯡꯊꯤꯅꯕ, ꯊꯃꯣꯏꯗꯒꯤ ꯊꯣꯔꯛꯄ ꯂꯣꯏꯕ ꯅꯥꯏꯗ꯭ꯔꯕ ꯆꯩꯅꯕ ꯈꯣꯜꯂꯥꯎ, ꯑꯃꯨꯕ ꯑꯔꯪꯕ ꯄ꯭ꯔꯣꯄꯦꯒꯟꯗꯥ, ꯀꯪꯒ꯭ꯔꯦꯁ, ꯁꯣꯁꯤꯌꯦꯂꯤꯁ, ꯀꯝꯃꯨꯅꯤꯁ, ꯄ꯭ꯔꯖꯥ ꯁꯥꯟꯇꯤ, ꯍꯤꯡꯁꯥ, ꯑꯍꯤꯡꯁꯥ, ꯔꯥꯖ ꯁꯤꯡꯍꯥꯁꯟ, ꯀꯗꯣꯝꯗꯅꯣꯅꯦ ꯂꯝꯕꯦꯜꯁꯤꯕꯨ? ꯆꯤꯟꯒ ꯈꯨꯠꯀ ꯃꯥꯟꯅꯗꯕ, ꯂꯝꯊꯨꯡꯐꯝꯒ ꯂꯝꯐꯦꯜꯒ ꯁꯝꯅꯗꯕ ꯐꯤꯗꯝꯗꯒꯤ ꯃꯤꯁꯛꯅ ꯂꯨꯕ ꯍꯪꯂꯤ ꯅꯍꯥꯛꯇꯤ ꯏꯃꯥ ꯃꯩꯇꯩ ꯂꯩꯃ꯫ ꯃꯆꯥ ꯏꯕꯦꯝꯃ ꯃꯃꯣꯝ ꯂꯥꯡꯂꯦꯟꯊꯣꯏꯕꯤꯅ ꯁꯥꯊꯧꯕ, ꯀ꯭ꯋꯥꯛꯇꯥꯒꯤ ꯅꯨꯡꯁꯤꯠ ꯅꯥꯃꯤꯕ, ꯅꯤꯉꯣꯜꯕꯨ ꯃꯧꯒꯤ ꯁꯤꯡꯗ ꯆꯜꯍꯟꯕ, ꯂꯥꯏ ꯍꯔꯥꯎꯕꯒꯤ ꯖꯒꯣꯏ ꯊꯦꯛꯀ ꯊꯦꯛ ꯅꯧꯒ ꯅꯧ ꯍꯥꯏꯅ ꯍꯨꯝꯅ ꯁꯥꯊꯦꯛꯄ ꯁꯨꯝꯍꯠꯄ ꯕꯥꯁꯤꯒꯤ ꯁꯨꯔꯗ ꯑꯉꯛꯄ ꯄꯨꯡꯂꯣꯟꯗ ꯖꯒꯠꯄꯨ ꯀꯥꯎꯗꯨꯅ ꯑꯩꯈꯣꯏꯅ ꯌꯦꯡꯖꯕ ꯃꯩꯇꯩꯒꯤ ꯖꯒꯣꯏ ꯔꯥꯁ ꯅꯤꯡꯁꯤꯡꯂꯤꯕꯔꯥ ꯏꯃꯥ ꯃꯅꯤꯄꯨꯔ? ꯅꯆꯥꯁꯤꯡꯗꯤ ꯌꯦꯡꯂꯤ ꯑꯗꯨꯕꯨ ꯀꯥꯎꯔꯦ ꯍꯧꯖꯤꯛꯇꯤ ꯔꯨꯗ꯭ꯔꯒꯤ ꯇꯥꯟꯗꯣꯞ ꯖꯒꯣꯏ, ꯄ꯭ꯔꯤꯊꯤꯕꯤ ꯊꯛꯈꯥ ꯑꯣꯜꯍꯟꯕ ꯅꯇ꯭ꯔꯥ ꯁꯤꯕꯒꯤ ꯄ꯭ꯔꯂꯣꯏ ꯏꯪꯒꯤꯠ, ꯂꯩꯕꯥꯛ ꯂꯩꯃ ꯆꯦꯛꯈꯥꯏꯒꯗꯧꯔꯦ꯫ ꯂꯥꯟꯖꯗ꯭ꯔꯕꯤ ꯄꯨꯟꯁꯤ ꯆꯨꯞꯄ ꯋꯥꯖꯔꯕꯤ ꯁꯇꯤ ꯁꯤꯇꯥ ꯑꯆꯨꯝꯕꯗꯤ ꯆꯪꯈꯤꯒꯗꯣꯔꯦ꯫ ꯆꯪꯈ꯭ꯔꯕꯔꯅꯦ ꯏꯃꯥ ꯃꯍꯥꯠꯃꯥ ꯒꯥꯟꯙꯤꯒ ꯂꯣꯏꯅꯅ? ꯏꯃꯥ, ꯅꯪꯅꯗꯤ ꯌꯦꯡꯖꯕ ꯁꯥꯔꯤ꯫ ꯑꯆꯨꯝꯕꯒꯤ ꯃꯉꯥꯜ, ꯙꯔꯃꯒꯤ ꯃꯩꯔꯤ, ꯊꯃꯣꯏꯗꯒꯤ ꯁꯦꯡꯂꯕ ꯑꯇꯤꯌꯥ ꯇꯥꯔꯦꯗꯅ, ꯅꯍꯥꯛꯁꯨ ꯎꯔꯦꯗꯅ꯫ ꯑꯦꯇꯣꯝ ꯕꯣꯝꯒꯤ ꯃꯈꯣꯜ ꯑꯌꯥꯛꯄ, ꯑꯀꯤꯕ, ꯃꯩꯈꯨ, ꯃꯩꯔꯤꯛ, ꯑꯃꯨꯕ ꯆꯤꯡꯃꯨꯛ ꯋꯥꯡꯕ, ꯔꯁꯤꯌꯥꯗ ꯖꯥꯔ ꯅꯤꯡꯊꯧꯅ ꯅꯩꯕ ꯑꯣꯠꯄ, ꯏ ꯆꯨꯞꯄ, ꯕꯟꯕꯥꯁ, ꯃꯤ ꯂꯤꯁꯤꯡ ꯂꯤꯁꯤꯡ ꯀꯌꯥ ꯀꯌꯥꯕꯨ ꯃꯇꯨꯡꯗ ꯀꯝꯃꯨꯅꯤꯖꯝ, ꯁ꯭ꯇꯦꯂꯤꯟ, ꯁꯦꯡꯂꯕ ꯅꯨꯡꯊꯤꯜꯗ ꯅꯤꯡꯉꯥꯏꯗꯅ ꯈꯣꯡꯂꯤꯕ ꯂꯝꯍꯨꯏꯒꯤ ꯀꯥꯡꯕꯨꯅ ꯑꯦꯁꯤꯌꯥ ꯑꯃꯁꯨꯡ ꯑꯐ꯭ꯔꯤꯀꯥꯒꯤ ꯑꯇꯤꯌꯥꯗ ꯄꯥꯏꯔꯤꯕ ꯂꯪꯖꯥꯒꯤ ꯁꯪꯒꯨ ꯄꯥꯏꯕ ꯁꯥꯏꯅꯦ ꯐꯤꯔꯥꯜ UNOꯗ꯫ ꯍꯥꯞ ꯃꯥꯁ ꯒꯥꯟꯙꯤꯖꯤꯅ ꯅꯣꯡꯒꯥꯈꯤꯕꯗꯗꯤ ꯑꯋꯥꯕ ꯐꯣꯡꯗꯣꯛꯏ ꯃꯈꯣꯏꯅ, ꯃꯤꯑꯣꯏꯕ ꯖꯥꯇꯤꯒꯤ ꯑꯃꯥꯡꯕ ꯑꯃ꯫ ꯑꯗꯨꯕꯨ ꯏꯃꯥ, ꯅꯍꯥꯛꯇꯤ ꯍꯨꯟꯗꯣꯛꯂꯝꯂꯦꯅꯦ ꯍꯤꯗꯦꯟ ꯇꯥꯐꯝ ꯑꯗꯨꯗ꯫ ꯍꯤꯡꯁꯥꯒꯤ, ꯁ꯭ꯋꯥꯔꯊꯒꯤ, ꯄꯥꯔꯇꯤꯒꯤ, ꯄꯣꯂꯤꯇꯤꯛꯁꯀꯤ ꯁꯀꯨꯟꯇꯂꯥꯒꯤ ꯅꯤꯡꯁꯤꯡ ꯈꯨꯗꯣꯞ꯫ ꯅꯍꯥꯛꯄꯨ ꯀꯥꯎꯔꯦ ꯅꯆꯥꯁꯤꯡꯅ ꯍꯧꯖꯤꯛꯇꯤ, ꯅꯍꯥꯛꯄꯨ ꯏꯃꯥ ꯃꯩꯇꯩ ꯂꯩꯃ꯫ ꯊꯤꯔꯛꯈꯤꯅꯤ ꯅꯆꯥꯁꯤꯡꯅ ꯅꯣꯡꯃꯗꯤ ꯁꯤꯟꯊꯔꯛꯄ ꯄꯤꯒ ꯂꯣꯏꯅꯅ ꯑꯅꯨꯇꯥꯞꯅ ꯆꯥꯛꯂꯕ ꯗꯨꯁꯃꯟꯇ꯫ ꯃꯇꯝꯗꯨꯗ ꯅꯍꯥꯛꯇꯤ ꯀꯗꯥꯏ, ꯀꯗꯥꯏꯗ, ꯏꯃꯥ, ꯀꯗꯥꯏꯗ?